ꯌꯦꯟꯕ ꯍꯧꯔꯦ ꯍꯧꯖꯤꯛ꯫ ꯑꯁ, ꯃꯃꯥꯏꯒ ꯄꯥꯛꯏꯅꯦ꯫ ꯑꯩꯗꯤ ꯌꯥꯍꯜꯂꯛꯀꯅꯤ꯫ ꯉꯁꯤ ꯍꯥꯏꯔꯤꯕ ꯅꯨꯃꯤꯠꯁꯤꯗ ꯄꯤꯖꯈꯤꯕꯁꯤꯅ ꯍꯌꯦꯡ ꯇꯨꯡ ꯀꯣꯟꯅ ꯐꯥꯎꯕ ꯑꯉꯥꯡꯗꯨꯅ ꯑꯗꯨꯝ ꯐꯅ ꯆꯠꯄ ꯉꯝꯃꯦꯕꯀꯣ꯫ ꯑꯗꯣ ꯈꯤꯇꯪ ꯁꯣꯏꯔꯛꯄ ꯀꯥꯟꯗ ꯑꯗꯨꯒꯤ ꯁꯤꯡꯖꯨꯗꯣ ꯄꯤꯖꯔꯛꯇꯕ꯭ꯔꯥꯅ ꯋꯥꯍꯩꯁꯦ ꯊꯣꯛꯂꯛꯄ ꯀꯥꯟꯗ ꯃꯉꯣꯟꯗ ꯇꯤꯡ ꯂꯥꯎ ꯄꯥꯟꯕ ꯄꯣꯠ ꯑꯃ, ꯅꯤꯡꯁꯤꯡꯕ ꯌꯥꯕ ꯄꯣꯠ ꯑꯃ ꯑꯣꯏꯕ, ꯑꯗꯨꯒꯨꯝꯕ ꯁꯤꯡꯖꯨ ꯃꯈꯜ ꯌꯥꯝ ꯄꯥꯋꯔ ꯂꯩꯕ ꯍꯥꯏꯇꯥꯔꯦꯀꯣ꯫ ꯑꯗꯨꯒꯤ ꯁꯤꯡꯖꯨꯗꯣ ꯉꯁꯤ ꯇꯧꯕꯅꯦ꯫ ꯍꯥꯏ ꯃꯌꯥꯝ, ꯉꯁꯤꯒꯤ ꯚꯤꯗꯤꯑꯣꯁꯤꯗꯤ ꯁꯨꯃꯥꯏꯅ ꯇꯧꯕꯅꯦ꯫ ꯏꯄꯥꯟ ꯊꯥꯕ, ꯑꯩꯈꯣꯏ ꯃꯔꯤꯡꯒꯤ ꯏꯄꯥꯟ ꯊꯥꯕ ꯀꯃꯥꯏꯅ ꯇꯧꯒꯦ? ꯃꯃꯥꯡꯗꯁꯨ ꯎꯠꯈ꯭ꯔꯦ, ꯑꯗꯨ ꯃꯃꯥꯡꯗꯒꯤꯗꯤ ꯍꯦꯟꯅ ꯉꯁꯤꯒꯤꯅ ꯏꯟꯇꯔꯦꯁꯇꯤꯡ ꯑꯣꯏꯅꯤ꯫ ꯍꯥꯏꯕꯗꯤ ꯄꯣꯛꯂꯤꯕ ꯃꯃꯥꯁꯦ ꯃꯩꯇꯩ ꯅꯤꯉꯣꯜꯅꯤ, ꯑꯗꯨꯗꯨꯒ ꯑꯩꯈꯣꯏ ꯃꯔꯤꯡꯗ ꯑꯣꯉꯛꯄ, ꯑꯗꯨꯗꯨꯒꯤ ꯑꯍꯥꯟꯕ ꯐꯪꯖꯕ ꯏꯄꯥꯟ ꯊꯥꯕ ꯑꯉꯥꯡꯗꯨꯒꯤ ꯀꯣ꯫ ꯑꯗꯨ ꯑꯩꯈꯣꯏ ꯃꯥꯁꯦ ꯂꯩꯒ ꯆꯤꯟꯈ꯭ꯔꯦ꯫ ꯑꯗꯣ ꯑꯩꯈꯣꯏ ꯏꯃꯨꯡꯒꯤ ꯑꯣꯏꯅ ꯃꯣꯏꯗ ꯄꯥꯡꯖꯅꯤꯡꯕ ꯍꯥꯏꯇꯥꯔꯦ꯫ ꯄꯥꯡꯅꯤꯡꯕ ꯂꯣꯏ ꯑꯗꯨꯝ ꯄꯩꯁꯥꯕꯨ ꯑꯣꯏꯔꯣ ꯑꯃꯕꯨ ꯑꯗꯨꯝ ꯌꯥꯏꯑꯕꯀꯣ꯫ ꯑꯩꯈꯣꯏꯗꯤ ꯐꯧ ꯑꯣꯏꯅ ꯄꯤꯔꯒꯦ꯫ ꯐꯧ ꯑꯔꯤꯕ꯫ ꯐꯧꯁꯦ ꯑꯔꯤꯕ, ꯑꯅꯧꯕ, ꯃꯣꯏꯗꯤ ꯑꯉꯥꯡ ꯄꯣꯛꯄꯅꯤꯅ ꯐꯧ ꯑꯅꯧꯕ ꯆꯥꯕ ꯌꯥꯗꯕꯅꯦꯕ꯫ ꯀꯨꯝꯁꯤ ꯀꯥꯕ ꯐꯧꯁꯦ ꯆꯥꯕ ꯌꯥꯗꯕꯅꯦꯕ꯫ ꯑꯗꯨꯒꯤ ꯐꯧ ꯑꯔꯤꯕꯁꯦ ꯄꯤꯗꯣꯏꯅꯦ, ꯑꯩꯈꯣꯏ ꯃꯥꯅ ꯒꯤꯐ ꯇꯧꯗꯣꯏꯅꯦ꯫ ꯑꯗꯣ ꯆꯠꯂꯨꯔꯒꯦ ꯃꯈꯥꯔꯣꯝꯗꯅꯦꯕꯀꯣ꯫ ꯑꯗꯨ ꯌꯧꯔꯀꯥꯟꯗ ꯅꯝꯃꯛꯑꯒꯦ꯫ ꯒꯥꯔꯤ ꯃꯆꯥ ꯊꯧꯗꯣꯏꯅꯤꯅ ꯕ꯭ꯔꯦꯛꯁꯦ ꯀꯌꯥ ꯅꯨꯡꯉꯥꯏꯇꯦ꯫ ꯑꯗꯨ ꯐꯣꯟ ꯄꯥꯏꯔ ꯅꯝꯕꯗꯣ ꯅꯨꯡꯉꯥꯏꯇ꯭ꯔꯦ꯫ ꯑꯗꯣ ꯌꯧꯔꯀꯥꯟꯗ ꯎꯠꯆꯔꯛꯑꯒꯦ꯫ ꯃꯐꯝ ꯌꯧꯔꯦ꯫ ꯁꯣꯝ ꯅꯥꯀꯟꯗꯅ ꯊꯤꯌꯥꯝ ꯀꯣꯟꯖꯤꯜ ꯂꯩꯗꯣꯏꯕ, ꯁꯣꯝꯗꯅ ꯁꯟꯇ꯭ꯔꯣꯛ ꯇꯥꯔꯦꯗꯅ꯫ ꯍꯦꯛ ꯃꯊꯛꯇꯅ ꯃꯣꯏ ꯌꯨꯝꯁꯦ ꯅꯧꯅ ꯁꯥꯔꯛꯄ ꯌꯨꯝ ꯑꯣꯏꯗꯣꯏꯅꯦꯕꯀꯣ꯫ ꯑꯉꯥꯡꯗꯨꯒꯤ ꯄꯨꯄꯨꯒꯤ, ꯄꯨꯄꯨ ꯍꯥꯏꯇꯥꯔꯦꯅꯦ꯫ ꯀꯃꯥꯏ ꯍꯥꯏꯗꯣꯏꯅꯣ? ꯃꯄꯨ ꯑꯍꯟ ꯍꯥꯏꯇꯥꯔꯦꯅꯦ꯫ ꯃꯕꯣꯛꯁꯤꯡꯁꯦ ꯍꯔꯥꯎꯗꯅ ꯑꯉꯥꯡꯒꯤ ꯐꯤ ꯁꯨꯔꯤ, ꯅꯥꯍꯨꯝ ꯐꯤ ꯁꯨꯔꯤ ꯃꯥꯜꯂꯤꯅꯦ꯫ ꯍꯔꯥꯎꯔꯦ, ꯅꯤꯉꯣꯜ ꯄꯣꯛꯄꯅꯤꯅ ꯑꯩꯈꯣꯏꯗꯤ꯫ ꯅꯤꯉꯣꯜ ꯄꯣꯛꯄꯒꯤ꯫ ꯍꯔꯥꯎꯔꯦ꯫ ꯑꯉꯥꯡ ꯃꯄꯥꯗ ꯑꯥꯗ ꯂꯩꯔꯦꯀꯣ꯫ ꯌꯦꯟ ꯁꯦꯝꯃ ꯂꯩꯔꯦ ꯑꯥꯗ꯫ ꯀꯥꯎꯗ꯫ ꯑꯗ ꯑꯉꯥꯡꯁꯤꯒꯤ ꯃꯕꯣꯛ ꯑꯁꯦꯡꯕꯁꯤ ꯑꯣꯏꯗꯣꯏꯅꯤ꯫ ꯌꯥꯈꯤ ꯉꯥꯃꯨ ꯂꯩꯔꯣ, ꯑꯁꯤ ꯐꯤ ꯁꯥꯏꯌꯨ, ꯐꯤ ꯌꯥꯈꯤ꯫ ꯑꯗꯨ ꯃꯅꯨꯡ ꯆꯪꯉ ꯌꯦꯡꯍꯜꯂꯛꯑꯒꯦꯀꯣ꯫ ꯆꯥꯆꯥ꯫ ꯁꯤꯁꯨ ꯃꯄꯨ ꯑꯣꯏꯗꯣꯏꯅꯤ ꯁꯤꯁꯨ꯫ ꯃꯄꯨ ꯑꯣꯏꯗꯣꯏꯅꯤ꯫ ꯃꯄꯨ, ꯃꯕꯣꯛꯅ ꯋꯥꯏ ꯆꯥꯏꯔꯦ ꯉꯁꯤꯗꯤ꯫ ꯑꯗꯣ ꯑꯉꯥꯡ, ꯑꯉꯥꯡꯁꯨ ꯂꯩꯌꯦ꯫ ꯀꯗꯥꯏꯅꯣ? ꯇꯨ, ꯇꯨ, ꯇꯨ꯫ ꯑꯣ, ꯑꯁ, ꯃꯃꯥꯏꯒ ꯄꯥꯛꯏꯅꯦ꯫ ꯑꯩꯗꯤ ꯌꯥꯍꯜꯂꯛꯀꯅꯤ꯫ ꯑꯗ ꯃꯃꯥꯁꯨ ꯍꯥꯏꯐꯦꯠꯇꯪ ꯌꯦꯡꯍꯟꯒꯦ꯫ ꯏꯀꯥꯏꯔꯦ, ꯃꯊꯪ ꯌꯦꯡꯍꯜꯂꯛꯑꯒꯦ꯫ ꯄꯣꯛꯀꯇꯧ ꯌꯦꯡꯉꯨꯅꯨ꯫ ꯑꯉꯥꯡꯗꯨꯒꯤ ꯃꯄꯟ ꯈ꯭ꯋꯥꯏ ꯑꯍꯟꯁꯤ ꯁꯤꯗ ꯂꯩꯔꯦ꯫ ꯅꯪ ꯏꯁꯩꯗꯒ ꯄꯩꯁꯥ ꯌꯥꯝ ꯊꯥꯈꯤꯕ ꯅꯨꯄꯥꯗꯣ ꯃꯥꯜꯂꯤꯗ꯫ ꯃꯥꯔꯥ? ꯃꯥꯅꯦ, ꯃꯥꯅꯦ꯫ ꯃꯄꯟ, ꯃꯄꯨ, ꯃꯣꯏ ꯃꯄꯨꯁꯦ ꯁꯨꯝ ꯂꯩꯔꯦꯀꯣ꯫ ꯃꯙꯧ ꯍꯥꯏꯇꯥꯔꯦꯅꯦ꯫ ꯀꯩ ꯏꯟꯖꯥꯡꯅꯣ? ꯌꯦꯟ꯫ ꯌꯦꯟꯅꯤ꯫ ꯌꯦꯟ ꯑꯣꯏꯅ ꯇꯧꯔꯒꯦꯕ ꯉꯁꯤꯗꯤꯀꯣ꯫ ꯑꯉꯥꯡ ꯃꯃꯥꯁꯤꯒꯤ ꯂꯩꯁꯥꯔꯤ, ꯁꯣꯔꯤ, ꯑꯉꯥꯡ ꯄꯣꯛꯇ꯭ꯔꯤꯉꯩꯗ ꯁꯥꯔꯝꯕ ꯐꯤ ꯑꯣꯏꯗꯣꯏꯅꯦꯕ ꯁꯤꯁꯦ꯫ ꯔꯥꯅꯤ ꯐꯤꯅꯤ꯫ ꯃꯩꯇꯩ ꯅꯤꯉꯣꯜꯅꯤꯅꯀꯣ, ꯑꯗꯨꯝ ꯌꯥꯝ ꯄꯥꯝꯅ ꯁꯥꯖꯕ ꯍꯥꯏꯇꯥꯔꯦ꯫ ꯀꯣꯟ ꯂꯩꯔꯦ꯫ ꯌꯥꯝ ꯅꯥꯟꯅ ꯁꯥꯕꯅꯤꯀꯣ꯫ ꯐꯤꯒ ꯌꯥꯝ ꯌꯣꯟꯕꯅꯦ꯫ ꯑꯉꯥꯡ ꯃꯃꯥꯁꯦ ꯃꯩꯇꯩ ꯅꯤꯉꯣꯜ ꯑꯔꯥꯞꯇꯤ꯫ ꯑꯔꯥꯞꯇꯤ ꯀꯩ ꯂꯩꯀꯥꯏꯅꯣ? ꯃꯅꯤꯡ ꯂꯩꯀꯥꯏꯅꯣ꯫ ꯁꯥꯟꯇꯤꯄꯨꯔ꯫ ꯑꯔꯥꯞꯇꯤ ꯁꯥꯟꯇꯤꯄꯨꯔꯗꯩꯅꯦꯌꯦ ꯀꯣ꯫ ꯑꯗꯣ ꯁꯤꯗ ꯍꯣꯡꯉꯛꯑꯒ ꯉꯁꯤꯗꯤ ꯑꯉꯥꯡ ꯑꯃ ꯐꯪꯖꯔꯦ꯫ ꯆꯍꯤ ꯀꯌꯥꯒꯤ ꯃꯇꯨꯡꯗꯅꯣ ꯐꯪꯉꯤꯁꯦ? ꯆꯦꯟꯈꯤꯕꯒ꯫ ꯆꯍꯤ ꯆꯍꯤ ꯃꯥꯗꯤ ꯂꯨꯉꯥꯗꯨ ꯍꯦ꯫ ꯆꯍꯤ 5 ꯃꯇꯨꯡꯗ ꯐꯪꯉꯛꯄꯅꯦꯕꯀꯣ꯫ ꯑꯗ ꯑꯉꯥꯡ ꯅꯨꯄꯤ ꯃꯆꯥ ꯑꯣꯏꯅ ꯐꯪꯖꯔꯦ꯫ ꯃꯣꯏ ꯏꯃꯨꯡꯁꯤꯒꯤ ꯅꯨꯄꯤ ꯑꯝꯇ, ꯅꯤꯉꯣꯜ ꯑꯝꯇ ꯌꯥꯎꯗꯕꯅꯦ꯫ ꯃꯣꯏ ꯄꯤꯕꯥ ꯑꯍꯨꯝꯅꯦꯕꯀꯣ꯫ ꯃꯆꯤꯟ ꯃꯅꯥꯎ ꯑꯍꯨꯝꯗ ꯍꯧꯖꯤꯛꯀꯤ ꯑꯉꯥꯡ ꯃꯃꯥꯁꯤꯅ ꯌꯥꯏꯃ ꯑꯣꯏꯗꯣꯏꯅꯦ꯫ ꯑꯍꯟ ꯅꯨꯄꯤ ꯊꯤꯗ꯭ꯔꯤ꯫ ꯍꯧꯖꯤꯛ ꯉꯁꯥꯏ ꯃꯅꯨꯡꯗ ꯂꯩꯍꯧꯔꯤꯗꯨꯅꯦ꯫ ꯑꯇꯣꯝꯕ ꯑꯃ ꯂꯩꯔꯤ꯫ ꯅꯣꯛꯅꯕꯤꯔꯨꯅꯨꯗ꯫ ꯃꯣꯏꯅ ꯑꯉꯥꯡ ꯃꯄꯥꯁꯦ ꯌꯥꯝ ꯋꯥꯡ ꯆꯥꯎꯗꯦꯅ ꯉꯥꯡꯕꯤꯔꯤꯕ꯫ ꯌꯨꯝꯁꯨ ꯅꯧꯅ ꯇꯥꯔꯛꯄꯅꯤ, ꯑꯗꯣ ꯃꯣꯏ ꯍꯦꯛ ꯇꯥꯔꯛꯄꯒ ꯊꯥꯕ ꯌꯣꯡꯆꯥꯛꯁꯦ ꯄꯥꯟꯗꯣꯔꯦ꯫ ꯅꯧꯅ ꯁꯥꯔꯛꯄ ꯌꯨꯝ ꯑꯣꯏꯗꯣꯏꯅꯤꯅ ꯖꯒꯥꯁꯦ ꯑꯗꯨꯝ ꯁꯦꯝꯒꯠꯄ ꯍꯧꯗ ꯉꯥꯏꯔꯤ꯫ ꯁꯤ ꯌꯣꯡꯆꯥꯛ ꯄꯥꯟꯗ꯭ꯔꯤꯀꯣ, ꯃꯄꯥꯟ ꯁꯥꯕ ꯍꯧꯔꯦ꯫ ꯁꯤ ꯄꯥꯟꯗꯣꯔꯤꯕ, ꯄꯥꯜꯂꯣꯏꯗꯣꯔꯤꯕ꯭ꯔꯥ? ꯀꯨꯝꯁꯤ ꯄꯥꯟꯗ꯭ꯔꯁꯨ ꯃꯊꯪ ꯆꯍꯤꯗꯤ ꯁꯣꯏꯗ꯭ꯔꯦ꯫ ꯐꯅꯦꯛꯀ ꯁꯦꯠꯇꯅ ꯃꯣꯏꯁꯨ ꯀꯟꯅ ꯍꯣꯠꯅꯔꯤ ꯃꯣꯏꯁꯨ꯫ ꯁꯨꯃꯥꯏꯅ꯫ ꯁꯤ ꯃꯊꯛꯁꯤꯗ ꯁ꯭ꯀꯨꯜ ꯂꯩꯔꯝꯃꯦꯕꯀꯣ, ꯑꯩꯈꯣꯏꯅ ꯇꯝꯃꯝꯕ ꯁ꯭ꯀꯨꯜꯅꯦꯕ꯫ ꯑꯩ ꯃꯃꯥꯡꯒꯤ ꯕ꯭ꯂꯣꯛꯇ ꯑꯩꯅ ꯎꯠꯆꯔꯛꯄꯗꯣ꯫ ꯃꯗꯧꯁꯦ ꯉꯁꯤꯗꯤ ꯊꯋꯥꯏ ꯌꯥꯝ ꯌꯥꯎꯔꯦ, ꯃꯁꯨ ꯐꯪꯕꯗꯒꯤ꯫ ꯃꯩꯒ ꯁꯦꯝꯗꯅ ꯇꯧꯔꯤ ꯀꯟꯅ꯫ ꯕꯥ? ꯍꯥ? ꯏꯁꯨ ꯐꯪꯕꯗ ꯈ꯭ꯋꯥꯡ ꯀꯣꯜꯂꯦ꯫ ꯏꯁꯨ ꯐꯪꯕꯗ ꯈ꯭ꯋꯥꯡ ꯀꯣꯜꯂꯦꯕ? ꯍꯥꯏꯔꯅꯦ, ꯑꯃꯈꯛ ꯐꯪꯕꯩ ꯅꯣꯏꯁꯨ ꯍꯔꯥꯎꯒꯤꯗ ꯂꯩꯗꯅ꯫ ꯑꯦ, ꯁꯤ ꯌꯣꯡꯆꯥꯛꯁꯤꯗꯤ, ꯑꯣ, ꯀꯩꯅꯣꯗ ꯁꯦꯝꯕ, ꯀꯣꯂꯣꯝ ꯇꯧꯔ ꯁꯦꯝꯕ ꯃꯥꯜꯂꯤꯅꯦ꯫ ꯀꯩꯅꯣ? ꯍꯥ? ꯑꯣ, ꯁꯦ, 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 ꯁꯦ꯫ ꯁꯨꯃꯥꯏꯅ ꯇꯧꯕ꯫ ꯅꯣꯡꯂꯩ ꯅꯨꯡꯁꯤꯠꯇ ꯇꯦꯛꯈꯤꯕ ꯌꯣꯡꯆꯥꯛ ꯄꯥꯝꯕꯤ ꯑꯣꯏꯗꯣꯏꯅꯦꯕ꯫ ꯑꯗꯨꯗꯨꯒꯤ ꯃꯌꯣꯟꯁꯦ, ꯀꯩꯅꯣ, ꯕ꯭ꯔꯥꯟꯁꯁꯦ ꯁꯥꯎꯗꯣꯔꯛꯑꯒ ꯆꯣꯡꯉꯛꯄ ꯌꯣꯡꯆꯥꯛ ꯄꯥꯝꯕꯤ꯫ ꯑꯁ, ꯁꯤꯗꯤ ꯍꯌꯦꯡ ꯇꯦꯛꯇꯤ ꯇꯦꯛꯀꯟꯒꯅꯤꯍꯦ, ꯁꯤ ꯌꯣꯡꯆꯥꯛ ꯄꯥꯝꯕꯤꯁꯤꯗꯤ꯫ ꯃꯉꯥ ꯁꯨꯔꯦꯅꯦ ꯍꯟꯗꯛꯇꯤ꯫ ꯁꯤꯗ ꯄꯥꯜꯂꯛꯄ ꯌꯣꯡꯆꯥꯛꯇꯨꯗꯤ, ꯊꯕꯤꯒꯁꯦ ꯆꯥꯎꯋꯦꯍꯦ꯫ ꯊꯕꯤꯁꯦ ꯀꯩꯅꯣ ꯃꯥꯜꯂꯦꯅꯦ, ꯑꯥꯏ ꯃꯦꯟꯒꯤ ꯀꯩꯅꯣꯗꯣ ꯃꯥꯜꯂꯤꯅꯦ꯫ ꯃꯐꯝ ꯖꯒꯥꯗꯤ ꯌꯥꯝ ꯆꯥꯎꯕꯅꯤ ꯇꯣ꯫ ꯁꯤꯗꯩ ꯆꯪꯉꯛꯑꯒ ꯑꯩꯈꯣꯏ ꯁ꯭ꯀꯨꯜ ꯂꯝꯕꯤꯗꯨꯅ ꯁꯤꯗ ꯀꯥꯈꯠꯈ꯭ꯔꯦ, ꯃꯊꯛꯇꯅꯦꯕꯀꯣ꯫ ꯃꯣꯏ ꯌꯨꯝꯁꯤꯅ ꯁꯤꯗ ꯂꯩꯔꯤꯁꯤꯅ꯫ ꯀꯩꯁꯨ ꯀꯥ ꯍꯦꯟꯅ ꯎꯠꯅꯤꯡꯉꯥꯏꯗꯤ ꯂꯩꯇꯦ, ꯍꯥꯏꯕꯗꯤ ꯑꯩꯈꯣꯏ ꯃꯔꯤꯡꯒꯤꯗꯤ ꯁꯤꯡꯖꯨ ꯑꯃ ꯇꯧꯒꯅꯤꯀꯣ꯫ ꯑꯗꯨ ꯁꯤꯡꯖꯨꯗꯣ ꯆꯥꯈ꯭ꯔꯕ ꯆꯥꯗ꯭ꯔꯤꯕ ꯈꯪꯗꯦ꯫ ꯃꯃꯥꯡꯒꯤꯗꯨꯗ ꯑꯩꯅ ꯃꯃꯨꯠ ꯇꯥꯅ ꯎꯠꯈ꯭ꯔꯕꯅꯤ꯫ ꯑꯩꯈꯣꯏ ꯏꯄꯥꯟ ꯇꯧꯕꯗ ꯁꯤꯡꯖꯨ ꯑꯃ, ꯔꯤꯒ꯭ꯔꯥꯏ ꯑꯟꯄꯜ ꯍꯥꯏꯅ, ꯃꯥꯒꯤ ꯁꯤꯡꯖꯨ ꯃꯃꯤꯡꯁꯦ ꯔꯤꯒ꯭ꯔꯥꯏ ꯑꯟꯄꯜ ꯍꯥꯏꯅ ꯀꯧꯋꯦꯕꯀꯣ꯫ ꯑꯗꯨꯒ ꯁꯤꯒꯤ ꯁꯤꯡꯖꯨꯁꯤꯒꯤ ꯃꯔꯝꯁꯦ, ꯀꯔꯤꯒꯤꯅꯣ ꯔꯤꯒ꯭ꯔꯥꯏ ꯑꯟꯄꯜ ꯍꯥꯏꯅ ꯊꯣꯜꯂꯤꯁꯦ? ꯀꯔꯤꯒꯤꯅꯣ ꯍꯥꯏꯔꯒꯗꯤ ꯃꯃꯥꯡꯗꯁꯨ ꯍꯥꯏꯈ꯭ꯔꯦ, ꯑꯗꯨꯁꯨ ꯅꯧꯅ ꯑꯃꯨꯛꯀ ꯍꯥꯏꯔꯒꯦ꯫ ꯅꯨꯃꯤꯠꯁꯤꯗ, ꯑꯉꯥꯡ ꯄꯣꯛꯄ ꯅꯨꯃꯤꯠꯁꯤꯗ ꯆꯥꯔꯤꯕ ꯁꯤꯡꯖꯨꯁꯦ ꯑꯩꯈꯣꯏꯅ ꯍꯌꯦꯡ ꯑꯉꯥꯡꯁꯤꯅ ꯆꯥꯎꯕ ꯁꯔꯦꯞ ꯐꯥꯔꯀꯥꯟꯗ, ꯃꯄꯨꯡ ꯃꯔꯩ ꯐꯥꯔꯀꯥꯟꯗ ꯃꯤꯃꯥꯡ ꯊꯣꯛꯄꯗ ꯌꯥꯝ ꯂꯦꯝꯅ ꯊꯣꯛꯄ ꯉꯝꯅꯕ, ꯀꯩ ꯍꯥꯏꯅꯤ, ꯔꯦꯁꯄꯦꯛ ꯂꯩꯅ ꯑꯍꯜ ꯂꯃꯟꯗ ꯌꯥꯝ ꯅꯣꯂꯨꯛꯅ ꯆꯠꯄ ꯉꯝꯅꯕꯒꯤꯗꯃꯛꯇ ꯍꯥꯏꯔꯤꯕ ꯁꯤꯡꯖꯨ ꯃꯈꯜꯁꯦ ꯑꯁꯨꯃꯥꯏꯅ ꯄꯤꯖꯩꯕꯀꯣ꯫ ꯑꯗꯣ ꯍꯌꯦꯡ ꯆꯥꯎꯔꯀꯥꯟꯗ ꯃꯥꯅ, ꯑꯉꯥꯡꯁꯤꯅ ꯐꯠꯇꯕ ꯊꯕꯛ, ꯍꯥꯏꯗꯤ ꯌꯥꯝꯅ ꯏꯖꯠ ꯅꯥꯏꯗꯕ ꯊꯕꯛ ꯇꯧꯔꯛꯄ ꯀꯥꯟꯗ, ꯅꯃꯥ ꯅꯄꯥꯅ ꯍꯧꯖꯤꯛꯀꯤ ꯉꯁꯥꯏ ꯑꯩꯅ ꯍꯥꯏꯔꯤꯕ ꯔꯤꯒ꯭ꯔꯥꯏ ꯑꯟꯄꯜ ꯍꯥꯏꯕꯗꯣ, ꯍꯌꯦꯡ ꯅꯪ ꯑꯉꯥꯡ ꯑꯣꯏꯔꯤꯉꯩꯗ ꯅꯃꯥ ꯅꯄꯥꯅ ꯁꯤꯒꯤ ꯁꯤꯡꯖꯨꯁꯤ ꯄꯤꯖꯔꯛꯇ꯭ꯔꯕ꯭ꯔꯥ? ꯁꯤꯒꯤ ꯔꯤꯒ꯭ꯔꯥꯏ ꯑꯟꯄꯜꯁꯤ ꯄꯤꯖꯔꯛꯇꯕ꯭ꯔꯥ ꯍꯥꯏ ꯈꯪꯗꯦꯍꯦ꯫ ꯌꯥꯝꯅ ꯃꯆꯣꯡ ꯃꯄꯥꯏ ꯅꯥꯏꯗ꯭ꯔꯤꯁꯦ, ꯁꯨꯃꯥꯏꯅ ꯏꯀꯥꯏ ꯍꯪꯒꯣꯏꯗ꯭ꯔꯤꯁꯦ, ꯏꯀꯥꯏꯕ ꯈꯪꯗ꯭ꯔꯤꯁꯦ, ꯑꯗꯨꯒꯤ ꯁꯤꯡꯖꯨꯗꯣ ꯆꯥꯔꯛꯇꯕ꯭ꯔꯥ ꯀꯥꯏꯅ ꯆꯩꯔꯛꯇꯣꯏꯅꯦꯕꯀꯣ꯫ ꯑꯗꯣ ꯑꯗꯨꯗ ꯊꯣꯟꯈꯤꯕ ꯔꯤꯒ꯭ꯔꯥꯏ ꯑꯟꯄꯜ ꯍꯥꯏꯔꯤꯕ ꯑꯩꯈꯣꯏ ꯃꯔꯤꯡꯗ ꯐꯥꯎꯗ ꯈꯪꯗꯕꯁꯨ ꯌꯥꯎꯔꯝꯒꯤꯅꯤ꯫ ꯔꯤꯒ꯭ꯔꯥꯏ ꯑꯟꯄꯜ ꯍꯥꯏꯔꯤꯕ ꯑꯟꯄꯜ ꯍꯧꯖꯤꯛꯀꯤ ꯁꯤꯡꯖꯨꯁꯦ, ꯁꯤꯒꯤ ꯃꯇꯤꯛ ꯃꯒꯨꯜꯁꯦ ꯀꯌꯥꯝ ꯂꯩꯒꯦꯗ, ꯉꯁꯤ ꯍꯥꯏꯔꯤꯕ ꯅꯨꯃꯤꯠꯁꯤꯗ ꯄꯤꯖꯈꯤꯕꯁꯤꯅ ꯍꯌꯦꯡ ꯇꯨꯡ ꯀꯣꯟꯅ ꯐꯥꯎꯕ ꯑꯉꯥꯡꯗꯨꯅ ꯑꯗꯨꯝ ꯐꯅ ꯆꯠꯄ ꯉꯝꯃꯦꯕꯀꯣ꯫ ꯑꯗꯣ ꯈꯤꯇꯪ ꯁꯣꯏꯔꯛꯄ ꯀꯥꯟꯗ ꯑꯗꯨꯒꯤ ꯁꯤꯡꯖꯨꯗꯣ ꯄꯤꯖꯔꯛꯇꯕ꯭ꯔꯥꯅ ꯋꯥꯍꯩꯁꯦ ꯊꯣꯛꯂꯛꯄ ꯀꯥꯟꯗ ꯃꯉꯣꯟꯗ ꯇꯤꯡ ꯂꯥꯎ ꯄꯥꯟꯕ ꯄꯣꯠ ꯑꯃ, ꯅꯤꯡꯁꯤꯡꯕ ꯌꯥꯕ ꯄꯣꯠ ꯑꯃ ꯑꯣꯏꯕ, ꯑꯗꯨꯒꯨꯝꯕ ꯁꯤꯡꯖꯨ ꯃꯈꯜ ꯌꯥꯝ ꯄꯥꯋꯔ ꯂꯩꯕ ꯍꯥꯏꯇꯥꯔꯦꯀꯣ꯫ ꯑꯗꯨꯒꯤ ꯁꯤꯡꯖꯨꯗꯣ ꯉꯁꯤ ꯇꯧꯕꯅꯦ꯫ ꯑꯗꯨ ꯇꯧꯈ꯭ꯔꯕ ꯇꯧꯗ꯭ꯔꯤꯕ, ꯑꯩꯅ ꯂꯥꯛꯄꯁꯦ ꯊꯦꯡꯈ꯭ꯔꯕ ꯊꯦꯡꯗ꯭ꯔꯤꯕ ꯈꯪꯗ꯭ꯔꯦ, ꯍꯪꯉꯛꯀꯦ ꯑꯗꯨꯁꯨ꯫ ꯑꯗꯣ ꯑꯁꯨꯃꯥꯏꯅ ꯑꯗꯨꯝ ꯆꯝꯂꯞꯅ ꯑꯗꯨꯝ ꯄꯥꯡꯊꯣꯛꯅꯩ꯫ ꯃꯈꯨꯠꯇ ꯄꯩꯁꯥ ꯂꯥꯟꯕꯁꯨ ꯌꯥꯎꯏ, ꯑꯗꯨꯝ ꯃꯣꯏꯅ ꯉꯝꯖ ꯉꯝꯖꯕ ꯇꯧꯕꯁꯨ ꯌꯥꯎꯏ꯫ ꯃꯄꯨ, ꯃꯙꯧ, ꯏꯃꯨꯡ ꯔꯤꯂꯦꯇꯤꯞꯁ ꯂꯣꯏꯅ ꯀꯧꯔꯒ ꯄꯨꯟꯕ ꯅꯨꯃꯤꯠ ꯑꯣꯏꯗꯣꯏꯅꯦꯕꯀꯣ꯫ ꯑꯉꯥꯡꯗꯨ ꯍꯦꯛ ꯄꯣꯛꯄꯒ ꯅꯣꯡꯉꯥꯜꯂꯒ ꯑꯗꯨꯝ ꯇꯧꯕ ꯌꯥꯎꯏ, ꯅꯨꯃꯤꯠ 3ꯅꯤ ꯇꯧꯕ ꯂꯩꯔꯒ ꯑꯗꯨꯝ ꯇꯧꯕ ꯌꯥꯎꯏ꯫ ꯑꯗꯨꯃꯥꯏꯅ ꯑꯗꯨꯝ ꯎꯠꯆꯔꯛꯄꯅꯦ꯫ ꯑꯗꯨ ꯃꯅꯨꯡ ꯆꯪꯉꯒ ꯑꯃꯨꯛ ꯌꯦꯡꯍꯜꯂꯛꯑꯒꯦ꯫ To, ꯔꯤꯒ꯭ꯔꯥꯏ ꯑꯟꯄꯜ to khula ko? ꯑꯟꯄꯜ ꯇꯪꯈꯣꯏ? ꯈꯣꯆꯪ ꯋꯥꯠꯂꯨ ꯍꯣꯏ? ꯕꯨꯠꯂꯨ ꯍꯣꯏ? ꯑꯣ, ꯁꯤꯡꯖꯨ ꯇꯧꯗ꯭ꯔꯤ ꯍꯥꯏꯌꯦ, ꯑꯗꯨ ꯃꯦꯠꯂꯤ ꯍꯥꯏꯌꯦꯕꯀꯣ꯫ ꯁꯤꯒꯤ ꯁꯤꯡꯖꯨꯁꯤꯅ ꯌꯥꯝ ꯃꯔꯨ ꯑꯣꯏꯅ ꯑꯩꯅ ꯎꯠꯆꯅꯤꯡꯉꯤꯁꯦ꯫ ꯌꯦꯡꯍꯜꯂꯛꯀꯦ ꯑꯗꯨꯁꯨ꯫ ꯁꯤꯡꯖꯨꯗꯣ ꯐꯨꯠꯂꯤ ꯍꯥꯏꯌꯦ, ꯌꯦꯟ ꯑꯣꯏꯅ ꯐꯨꯠꯂꯤ ꯍꯥꯏꯌꯦꯕꯀꯣ꯫ ꯑꯗꯣ ꯁꯤꯡꯖꯨ ꯍꯥꯏꯁꯦ ꯑꯩꯈꯣꯏ ꯃꯔꯤꯡꯒꯤꯗꯤ ꯑꯦꯅꯤ ꯚꯦꯖꯤꯇꯦꯕꯜ ꯅꯠꯇ꯭ꯔꯁꯨ ꯌꯥꯏꯑꯕ꯫ ꯁꯥꯒꯨꯝꯕꯅ ꯑꯗꯨꯝ ꯇꯧꯕꯁꯨ ꯌꯥꯏꯕꯀꯣ꯫ ꯑꯗꯣ ꯁꯥꯗꯣ ꯇꯧꯕꯗꯣ ꯌꯦꯡꯍꯜꯂꯛꯑꯒꯦ ꯑꯗꯨꯁꯨ ꯑꯃꯨꯛꯀ꯫ ꯍꯧꯖꯤꯛ ꯁꯤꯡꯖꯨꯗꯣ ꯍꯧꯔꯦ ꯁꯦꯝꯕ꯫ ꯌꯦꯟꯕ ꯍꯧꯔꯛꯑꯅꯤ꯫ ꯌꯦꯟ ꯑꯣꯏꯅ ꯇꯧꯔ ꯃꯥꯜꯂꯦ꯫ ꯁꯤꯡꯖꯨ ꯌꯦꯟꯕ ꯍꯧꯔꯦ ꯍꯧꯖꯤꯛ꯫ ꯍꯥꯎꯔꯕ ꯁꯤꯡꯖꯨꯅꯤ꯫ ꯍꯪ ꯌꯧꯂꯧ ꯂꯝ ꯌꯥꯔꯦ, ꯚꯤꯗꯤꯑꯣ ꯌꯥꯎꯅ ꯅꯨꯡꯉꯥꯏ ꯍꯥꯏ꯫ ꯌꯧꯂꯧ ꯇꯨꯅꯤ꯫ ꯁꯤꯒꯤ ꯁꯤꯡꯖꯨꯁꯤꯅꯀꯣ ꯍꯧꯖꯤꯛ ꯑꯩ ꯃꯃꯥꯡꯗ ꯗꯤꯇꯦꯜꯁ ꯍꯥꯏꯈꯤꯕꯗꯣ꯫ ꯁꯥ ꯄꯤꯇꯩ, ꯁꯥ ꯄꯤꯇꯩ꯫ ꯑꯩ ꯁꯤꯡꯖꯨ ꯄꯤꯔꯛꯑꯣ, ꯑꯩꯒꯤꯁꯨ꯫ ꯑꯣꯏꯅ ꯄꯥꯏꯔꯒꯦ꯫ ꯁꯤꯗ ꯂꯩꯔꯦꯀꯣ꯫ ꯑꯗꯣ ꯁꯤꯒꯤ ꯗꯤꯇꯦꯜꯁꯇꯨꯃꯛꯅꯤ ꯍꯧꯖꯤꯛ ꯃꯃꯥꯡꯗ ꯑꯩꯅ ꯍꯥꯏꯈꯤꯕꯗꯣ꯫ ꯁꯤꯒꯤ ꯁꯤꯡꯖꯨꯁꯦ ꯃꯒꯨꯟ ꯌꯥꯝ ꯂꯩ ꯍꯥꯏꯁꯦ꯫ ꯑꯗꯣ ꯃꯍꯥꯎ ꯌꯦꯡꯉꯒꯦ꯫ ꯁꯤ ꯂꯩꯔꯦꯕꯀꯣ, ꯌꯦꯟꯅꯦ꯫ ꯁꯤꯗ ꯌꯥꯎꯔꯤꯕ ꯏꯟꯒ꯭ꯔꯤꯗꯤꯌꯦꯟꯁꯦ ꯇꯤꯜꯍꯧ ꯌꯥꯎꯔꯦ, ꯂꯣꯝꯕ ꯃꯅꯥ ꯌꯥꯎꯔꯦ, ꯃꯣꯔꯣꯛ ꯌꯥꯎꯔꯦ, ꯊꯨꯝ ꯌꯥꯎꯔꯦ, ꯃꯨꯛꯊ꯭ꯔꯨꯕꯤ ꯌꯥꯎꯔꯦ꯫ ꯁꯨꯃꯥꯏꯅ ꯇꯧꯔꯒ ꯁꯤꯒꯤ ꯁꯤꯡꯖꯨꯁꯦ ꯁꯨꯃꯥꯏꯅ꯫ ꯍꯥꯎꯔꯦ, ꯍꯥꯎꯔꯦ꯫ ꯇꯦꯁꯣꯔ, ꯇꯨꯏ ꯀꯣꯗꯥꯔ ꯕꯩꯅꯨ ꯕꯤꯁꯨꯟ ꯁꯨꯀꯥꯎꯇꯦ꯫ ꯃꯣꯏ ꯑꯉꯥꯡ ꯃꯤꯡ ꯊꯣꯟꯕꯒꯤ ꯀꯟꯅ ꯈꯟꯖꯥꯟꯅꯔ ꯂꯩꯔꯦ꯫ ꯃꯤꯡꯁꯦ ꯉꯁꯤ ꯊꯣꯟꯗꯣꯏꯅꯦꯕꯀꯣ꯫ ꯑꯗꯣ ꯉꯁꯤꯒꯤ ꯄ꯭ꯔꯣꯒ꯭ꯔꯥꯝꯗꯤ ꯃꯤꯡ ꯊꯣꯜꯂꯅꯤ, ꯑꯗꯨꯒ ꯃꯦꯟ ꯑꯣꯏꯅ ꯁꯤꯒꯤ ꯁꯤꯡꯖꯨꯁꯦ ꯄꯤꯖꯕ ꯂꯥꯛꯏꯕ ꯈꯨꯗꯤꯡꯃꯛꯇ, ꯑꯗꯨꯒ ꯑꯉꯥꯡꯗꯨꯅ ꯍꯌꯦꯡ ꯆꯥꯎꯕ ꯁꯥꯔꯦ ꯐꯥꯔꯀꯥꯟꯗ ꯏꯀꯥꯏ ꯍꯪꯒꯣꯏꯅ ꯆꯠꯄ ꯉꯝꯕ, ꯃꯌꯥꯝꯗ ꯅꯣꯜꯂꯨꯛꯄ, ꯏꯁꯣꯔ ꯃꯁꯛ ꯈꯪꯕ, ꯈꯪꯅ ꯆꯠꯄ ꯉꯝꯕ ꯑꯉꯥꯡ ꯑꯃ ꯑꯣꯏꯅꯕꯒꯤꯗꯃꯛꯇ ꯕꯣꯔ ꯄꯤꯕ ꯅꯨꯃꯤꯠꯅꯤ꯫ ꯁꯤ ꯍꯥꯏꯔꯒ ꯉꯁꯤꯒꯤ ꯕ꯭ꯂꯣꯒꯁꯦ ꯁ꯭ꯋꯥꯏ ꯑꯗꯨꯝ ꯂꯣꯏꯁꯤꯜꯂꯒꯦ꯫ ꯑꯗꯨꯒ ꯃꯊꯪ ꯃꯊꯪꯒꯤ ꯑꯩꯈꯣꯏꯒꯤ ꯆꯠꯅꯕꯤ ꯀꯩꯀꯥꯁꯨ ꯑꯗꯨꯝ ꯂꯣꯏꯅ ꯂꯩꯔꯝꯒꯅꯤ, ꯑꯗꯨꯒꯤ ꯁꯨꯝ ꯎꯠꯄ ꯑꯃꯨꯛ ꯉꯝꯖꯒꯦ꯫ ꯉꯁꯤꯒꯤ ꯑꯣꯏꯅꯗꯤ ꯕꯥꯏ ꯕꯥꯏ꯫